ꯒꯥꯔꯤ ꯌꯥꯈꯤꯗ꯭ꯔꯦ ꯅꯨꯡꯂꯩ ꯌꯧꯔꯦ ꯒꯥꯔꯤ ꯌꯥꯈꯤꯗ꯭ꯔꯦ ꯑꯁ ꯒꯥꯔꯤ ꯌꯥꯈꯤꯗ꯭ꯔꯦ ꯍꯣꯏ ꯅꯨꯡꯂꯩ ꯌꯧꯗꯕ 1.5 ꯑꯋꯥꯔꯒꯨꯝꯕ ꯋꯥꯠꯂꯤ ꯍꯥꯏ ꯒꯥꯔꯤꯗꯤ ꯌꯥꯈꯤꯗ꯭ꯔꯦ ꯂꯥꯏ ꯇꯣꯡꯉꯦꯍꯦ ꯂꯩ ꯅꯥꯄꯤ ꯃꯌꯥꯝꯁꯦ ꯑꯦꯄ꯭ꯂꯤꯀꯦꯁꯟ ꯌꯥꯝ ꯁꯥꯅꯤꯡꯉꯦ ꯍꯥꯏꯇꯥꯔꯒꯗꯤ ꯖ꯭ꯋꯥꯔ ꯅꯨꯡ ꯂꯣꯇꯔꯤ ꯅꯨꯡꯇꯔꯤ ꯇꯧꯗꯣꯏ ꯁꯔꯨꯛ ꯁꯤ ꯑꯦꯄ꯭ꯂꯤꯀꯦꯁꯟꯗ ꯇꯥꯔꯦ ꯑꯗꯨ ꯒꯥꯔꯤ ꯌꯥꯈꯤꯗ꯭ꯔꯦ ꯃꯌꯥꯝ ꯒꯥꯔꯤ ꯌꯥꯗ꯭ꯔꯕꯅꯤꯅ ꯃꯌꯥꯝꯁꯦ ꯑꯩꯒꯤ ꯆꯦꯅꯦꯜꯁꯦ ꯁꯕꯁꯀ꯭ꯔꯥꯏꯕ ꯑꯃꯃꯝ ꯁꯠ ꯅꯝꯁꯤꯜꯂꯣ ꯄꯣꯊꯥꯕ ꯑꯣꯏꯅ ꯑꯩꯈꯣꯏꯁꯨ ꯄꯣꯊꯥꯔꯤ ꯒꯥꯔꯤ ꯌꯥꯗꯕꯒꯤ